ꯃꯌꯥꯝꯕꯨ ꯑꯍꯥꯟꯕꯃꯛꯇꯗ ꯌꯦꯅꯤꯡꯊꯥ ꯆꯦꯅꯦꯜꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯐꯨꯡꯒꯥꯋꯥꯔꯤ ꯑꯃꯃꯨꯛ ꯄꯨꯗꯨꯅ ꯂꯥꯛꯆꯔꯤ꯫ ꯐꯨꯡꯒꯥꯋꯥꯔꯤ ꯑꯁꯤꯒꯤ ꯃꯃꯤꯡ ꯍꯤꯡꯆꯥꯕ ꯊꯣꯡꯂꯒ ꯆꯥꯕ꯫ ꯍꯧꯖꯤꯛ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩꯗ ꯈꯨꯡꯒꯪ ꯑꯃꯗ ꯂꯨꯈ꯭ꯔꯥꯕꯤ ꯑꯃ ꯂꯩꯔꯝꯃꯤ꯫ ꯂꯨꯈ꯭ꯔꯥꯕꯤ ꯑꯗꯨꯒꯤ ꯃꯆꯥꯅꯨꯄꯥ ꯑꯄꯤꯛꯄ ꯑꯃꯈꯛ ꯂꯩꯔꯝꯃꯤ꯫ ꯂꯨꯈ꯭ꯔꯥꯕꯤ ꯑꯗꯨꯅ ꯌꯥꯝꯅ ꯋꯥꯅ ꯂꯂꯣꯟ ꯏꯇꯤꯛ ꯇꯧꯗꯨꯅ ꯑꯄꯤꯛꯄ ꯃꯆꯥ ꯑꯗꯨꯕꯨ ꯆꯥꯎꯅꯅꯕ ꯌꯣꯛꯆꯔꯝꯃꯤ꯫ ꯑꯁꯨꯝꯅ ꯂꯨꯈ꯭ꯔꯥꯕꯤ ꯑꯗꯨꯅ ꯌꯥꯝꯅ ꯋꯥꯅ ꯃꯆꯥꯕꯨ ꯆꯥꯎꯅꯅꯕ ꯌꯣꯛꯂꯛꯄꯅ ꯁꯟꯖꯦꯜ ꯁꯟꯉꯥꯛ ꯉꯝꯂꯛꯂꯤ꯫ ꯃꯃꯥ ꯂꯨꯈ꯭ꯔꯥꯕꯤ ꯑꯗꯣ ꯅꯣꯡꯃ ꯅꯣꯡꯃꯒꯤ ꯑꯍꯜ ꯑꯣꯏꯁꯤꯜꯂꯛꯄꯅ ꯁꯨꯕ ꯅꯣꯡꯕ ꯉꯝꯁꯤꯜꯂꯛꯇ꯭ꯔꯤ꯫ ꯃꯃꯥꯒꯤ ꯑꯋꯥꯕ ꯃꯇꯧ ꯑꯗꯣ ꯎꯕꯗ ꯂꯨꯈ꯭ꯔꯥꯕꯤ ꯃꯆꯥ ꯑꯗꯨꯅ ꯃꯃꯥꯒꯤ ꯃꯇꯦꯡ ꯄꯥꯡꯂꯒꯦ ꯈꯜꯂꯗꯨꯅ ꯃꯃꯥꯗ ꯍꯥꯏꯖꯔꯛꯏ, "ꯏꯃꯥ, ꯅꯆꯥꯁꯨ ꯆꯥꯎꯕ ꯁꯥꯔꯦꯞ ꯐꯥꯔꯕꯅꯤꯅ ꯏꯃꯥꯒꯤ ꯃꯇꯦꯡ ꯄꯥꯡꯅꯅꯕ ꯀꯩꯊꯦꯜꯗ ꯆꯠꯇꯨꯅ ꯁꯦꯜꯕꯨ ꯇꯥꯜꯂꯨꯔꯒꯦ꯫" ꯃꯆꯥꯒꯤ ꯋꯥ ꯑꯗꯨ ꯇꯥꯕꯗ ꯃꯃꯥ ꯂꯨꯈ꯭ꯔꯥꯕꯤꯅ ꯌꯥꯔꯝꯗꯦ꯫ ꯑꯗꯨꯕꯨ ꯂꯨꯈ꯭ꯔꯥꯕꯤ ꯃꯆꯥ ꯑꯗꯨꯅ ꯃꯃꯥꯗ ꯌꯥꯝꯅ ꯇꯣꯏꯅ ꯅꯤꯡꯉꯥꯏ ꯇꯧꯁꯤꯜꯂꯛꯄꯗꯒꯤꯗꯤ ꯊꯃꯣꯏꯗꯗꯤ ꯌꯥꯅꯤꯡꯗꯅ ꯃꯆꯤꯟꯗꯗꯤ ꯍꯣꯏ ꯍꯥꯏꯗꯣꯛꯈ꯭ꯔꯦ꯫ ꯃꯗꯨꯗꯒꯤꯗꯤ ꯂꯨꯈ꯭ꯔꯥꯕꯤꯒꯤ ꯃꯆꯥ ꯑꯗꯨꯅ ꯏꯪꯈꯣꯜꯗꯒꯤ ꯏꯟꯁꯥꯡ ꯅꯥꯄꯤ ꯈꯔ ꯄꯨꯔꯗꯨꯅ ꯃꯃꯥꯕꯨ ꯈꯨꯔꯨꯝꯂꯝꯂꯕ ꯃꯇꯨꯡ ꯁꯦꯜ ꯌꯥꯝꯅ ꯐꯪꯖꯔꯛꯀꯦ ꯍꯥꯏꯗꯨꯅ ꯅꯤꯡꯊꯤꯖꯔꯕ ꯄꯣꯠꯌꯣꯝ ꯑꯃ ꯄꯨꯗꯨꯅ ꯆꯠꯈ꯭ꯔꯦ꯫ ꯃꯆꯥꯒꯤ ꯃꯇꯧ ꯑꯗꯣ ꯎꯕꯗ ꯏꯉꯛ ꯉꯛꯅ ꯂꯨꯈ꯭ꯔꯥꯕꯤ ꯑꯗꯨꯅ ꯌꯦꯡꯗꯨꯅ ꯂꯩꯍꯧꯏ꯫ ꯄꯣꯠꯌꯣꯝ ꯑꯗꯨꯒ ꯂꯣꯏꯅꯅ ꯑꯁꯨꯝ ꯂꯥꯛꯄꯅ ꯂꯧꯕꯨꯛ ꯂꯝꯍꯥꯡ kaya ꯂꯥꯜꯂꯛꯂꯕꯁꯨ ꯀꯩꯊꯦꯜꯗꯤ ꯊꯤꯕ ꯐꯪꯗ꯭ꯔꯦ꯫ ꯃꯃꯩꯊꯪꯗ ꯂꯝꯍꯥꯡ ꯑꯃꯗ ꯂꯩꯕ ꯂꯩꯕꯨꯡ ꯑꯃꯗ ꯄꯣꯠꯁꯤꯡ ꯑꯗꯣ ꯌꯣꯟꯗꯨꯅ ꯂꯩꯔꯦ꯫ ꯃꯇꯝ ꯑꯗꯨꯗ ꯍꯤꯡꯆꯥꯕꯤꯅ ꯑꯣꯟꯕ ꯍꯅꯨꯕꯤ ꯑꯃ ꯂꯥꯛꯂꯒ ꯂꯨꯈ꯭ꯔꯥꯕꯤꯒꯤ ꯃꯆꯥ ꯑꯗꯨꯗ ꯍꯪꯂꯛꯏ, "ꯏꯕꯨꯡꯉꯣ, ꯅꯪꯒꯤ ꯄꯣꯠꯁꯤꯡ ꯑꯗꯨꯗꯤ ꯅꯪꯅ ꯌꯨꯝꯗ ꯄꯨꯅꯅꯕ ꯂꯩꯔꯛꯄ꯭ꯔꯣ? ꯅꯠꯇ꯭ꯔꯒꯅ ꯌꯣꯜꯂꯤꯕ ꯍꯥꯏꯕꯗꯨꯔꯅꯦ? ꯏꯁꯨꯗꯤ ꯑꯩꯒꯤ ꯌꯨꯝꯗ ꯂꯩꯍꯧꯕ ꯏꯁꯨ ꯅꯨꯄꯥ ꯑꯗꯨꯒ ꯁꯑꯣꯡ ꯁꯥꯗꯥꯁꯨ ꯌꯥꯝꯅ ꯃꯥꯟꯅꯩ꯫ ꯑꯗꯨꯅ ꯏꯁꯨꯒꯨꯝꯅ ꯅꯨꯡꯁꯤꯕ ꯐꯥꯎꯏꯗꯣ." ꯑꯉꯥꯡ ꯑꯗꯨꯅ ꯑꯃꯨꯛ ꯈꯨꯝꯂꯛꯏ, "ꯏꯕꯣꯛ, ꯑꯩꯒꯤ ꯄꯣꯠꯁꯤꯡ ꯑꯁꯤ ꯌꯣꯜꯂꯤꯕꯅꯤ." ꯍꯤꯡꯆꯥꯕꯤꯗꯨꯅ ꯃꯈꯥ ꯇꯥꯔꯛꯏ, "ꯐꯔꯦꯅꯦ, ꯑꯗꯨꯗꯤ ꯅꯪꯒꯤ ꯄꯣꯠ ꯑꯁꯤ ꯑꯩ ꯂꯣꯏꯅ ꯂꯩꯔꯒꯦ, ꯑꯩꯉꯣꯟꯗ ꯄꯤꯔꯛꯂꯣ." ꯑꯁꯤ ꯍꯥꯏꯔꯗꯨꯅ ꯃꯈꯨꯠ ꯇꯤꯡꯊꯣꯔꯛꯏ꯫ ꯑꯉꯥꯡ ꯑꯗꯨꯅ ꯃꯥꯒꯤ ꯄꯣꯠꯁꯤꯡ ꯑꯗꯣ ꯍꯤꯡꯆꯥꯕꯤꯅ ꯑꯣꯜꯂꯛꯄ ꯍꯅꯨꯕꯤ ꯑꯗꯨꯗ ꯄꯤꯔꯛꯂꯝꯃꯤ꯫ ꯇꯟꯖꯥ ꯑꯗꯨꯗ ꯍꯤꯡꯆꯥꯕꯤ ꯑꯗꯨꯅ ꯑꯉꯥꯡ ꯅꯨꯄꯥ ꯑꯗꯨꯒꯤ ꯈꯨꯗꯥꯡ ꯑꯗꯨ ꯇꯥꯞ ꯄꯥꯏꯔꯗꯨꯅ ꯐꯥꯔꯒ ꯈꯨꯗꯛꯇ ꯍꯅꯨꯕꯤꯒꯤ ꯁꯛꯇꯝ ꯑꯗꯨꯗꯒꯤ ꯑꯀꯤꯕꯒꯤ ꯁꯛꯇꯝ ꯑꯣꯏꯔꯕ ꯍꯤꯡꯆꯥꯕꯤ ꯑꯃ ꯑꯣꯟꯊꯣꯔꯛꯇꯨꯅ ꯑꯉꯥꯡ ꯑꯗꯨꯕꯨ ꯐꯥꯔꯗꯨꯅ ꯄꯨꯔꯒ ꯑꯊꯥꯞꯄ ꯎꯃꯪ ꯑꯃꯗ ꯄꯥꯏꯈ꯭ꯔꯦ꯫ ꯂꯝꯕꯤꯗ ꯑꯉꯥꯡ ꯑꯗꯨꯅ ꯂꯥꯎ ꯈꯣꯡꯗꯨꯅ ꯀꯞꯄ ꯑꯗꯣ ꯀꯅꯥꯅꯁꯨ ꯇꯥꯕꯤꯕ ꯇꯧꯗꯅ ꯍꯤꯡꯆꯥꯕꯤ ꯑꯗꯨꯒꯤ ꯃꯌꯨꯝ ꯌꯧꯈ꯭ꯔꯦ꯫ ꯍꯤꯡꯆꯥꯕꯤ ꯑꯗꯨꯒꯤ ꯃꯌꯨꯝꯗ ꯉꯁꯤ ꯐꯥꯔꯛꯄ ꯑꯉꯥꯡ ꯑꯗꯨꯒ ꯆꯥꯎꯕ ꯌꯥꯝꯅ ꯃꯥꯟꯅꯕ, ꯃꯁꯛꯁꯨ ꯆꯞ ꯃꯥꯟꯅꯕ ꯃꯁꯨ ꯅꯨꯄꯥ ꯑꯃꯁꯨ ꯂꯩꯔꯝꯃꯤ꯫ ꯃꯔꯝ ꯑꯗꯨꯅ ꯍꯤꯡꯆꯥꯕꯤꯅ ꯑꯉꯥꯡ ꯉꯁꯤꯒꯤꯗꯤ ꯆꯥꯔꯔꯣꯏ, ꯍꯌꯦꯡ ꯀꯣꯟꯅ ꯆꯔꯥ ꯂꯩꯔꯛꯇ꯭ꯔꯕ ꯃꯇꯝꯗ ꯑꯣꯏꯅ ꯆꯥꯔꯒꯦ, ꯏꯁꯨꯒꯤ ꯃꯇꯥꯎ ꯑꯣꯏꯍꯠꯂꯒꯦ ꯈꯟꯗꯨꯅ ꯆꯥꯗ꯭ꯔꯦ꯫ ꯃꯗꯨꯗꯒꯤꯗꯤ ꯑꯉꯥꯡ ꯅꯨꯄꯥ ꯃꯆꯥ ꯑꯗꯣ ꯍꯤꯡꯆꯥꯕꯤ ꯑꯗꯨꯒꯤ ꯃꯁꯨ ꯅꯨꯄꯥ ꯑꯗꯨꯒꯤ ꯃꯅꯥꯛꯇ ꯄꯨꯁꯤꯜꯂꯛꯂꯒ ꯅꯇꯥꯎ ꯁꯥꯅꯧ ꯍꯥꯏꯗꯨꯅ ꯄꯨꯟꯅ ꯂꯩꯃꯤꯟꯅꯍꯟꯈ꯭ꯔꯦ꯫ ꯑꯁꯣꯝꯗꯅ ꯃꯆꯥꯅꯨꯄꯥ ꯅꯥꯏꯇꯣꯝ ꯄꯣꯛꯄ ꯑꯗꯣ ꯄꯣꯠ ꯌꯣꯟꯕ ꯆꯠꯈ꯭ꯔꯒ ꯅꯨꯃꯤꯠ kayani ꯃꯌꯨꯝꯗ ꯍꯜꯂꯛꯇꯕ ꯑꯗꯨꯗ ꯂꯨꯈ꯭ꯔꯥꯕꯤ ꯑꯗꯨꯗꯤ ꯑꯉꯥꯎꯕꯤ ꯑꯣꯏꯗꯨꯅ ꯂꯝꯕꯤ ꯁꯣꯔꯣꯛ ꯈꯨꯗꯤꯡꯗ ꯃꯆꯥ ꯊꯤꯕ ꯀꯣꯏꯆꯠ ꯆꯠꯈ꯭ꯔꯦ꯫ ꯂꯨꯈ꯭ꯔꯥꯕꯤ ꯃꯆꯥ ꯑꯗꯨꯁꯨ ꯍꯤꯡꯆꯥꯕꯤꯒꯤ ꯃꯈꯨꯠꯇꯒꯤ ꯅꯥꯟꯊꯣꯛꯇꯨꯅ ꯆꯤꯜꯂꯛꯅꯅꯕ ꯇꯟꯖꯥ kaya ꯌꯦꯡꯗꯨꯅ ꯂꯩꯈ꯭ꯔꯦ꯫ ꯃꯇꯝ ꯆꯨꯞꯄꯗ ꯅꯥꯏꯇꯣꯝ ꯂꯩꯍꯧꯔꯤꯕ ꯃꯃꯥ ꯂꯨꯈ꯭ꯔꯥꯕꯤꯒꯤ ꯋꯥꯈꯜꯗ ꯈꯟꯗꯨꯅ ꯋꯥꯅ ꯑꯁꯨꯝ ꯍꯤꯡꯂꯝꯃꯤ꯫ ꯅꯣꯡꯃꯗꯤ ꯍꯤꯡꯆꯥꯕꯤ ꯑꯗꯨꯅ ꯑꯌꯨꯛ ꯉꯟꯇꯥꯅ ꯃꯆꯤꯟꯖꯥꯛ ꯊꯤꯕ ꯆꯠꯈ꯭ꯔꯒ ꯅꯨꯃꯤꯠ ꯌꯨꯡꯂꯛꯄ ꯃꯇꯝꯗ ꯍꯣꯕꯦ ꯌꯥꯝꯅ ꯋꯥꯅ ꯑꯀꯤꯕꯒꯤ ꯁꯛꯇꯝꯗ ꯄꯥꯏꯗꯨꯅ ꯂꯥꯛꯂꯒ ꯁꯨꯃꯥꯡ ꯃꯇꯣꯟꯗ ꯂꯦꯞꯂꯤꯕ ꯍꯤꯡꯆꯥꯕꯤ ꯑꯗꯨꯅ ꯐꯥꯔꯛꯄ ꯂꯨꯈ꯭ꯔꯥꯕꯤꯒꯤ ꯃꯆꯥ ꯑꯗꯨꯗ ꯃꯁꯨ ꯅꯨꯄꯥ ꯑꯁꯦꯡꯕꯗꯨ ꯑꯣꯏꯔꯕꯣꯏ ꯅꯤꯡꯂꯗꯨꯅ ꯍꯥꯏꯔꯛꯏ, "ꯏꯕꯨꯡꯉꯣ, ꯉꯁꯤ ꯏꯕꯣꯛ ꯑꯌꯨꯛ ꯑꯉꯟꯕꯗꯒꯤ ꯍꯧꯗꯨꯅ ꯑꯌꯨꯛꯀꯤ ꯆꯔꯥ ꯊꯤꯕꯅꯤ, ꯑꯗꯨꯕꯨ ꯐꯪꯗ꯭ꯔꯦ꯫
ꯅꯨꯃꯤꯠꯅ ꯂꯋꯥꯏ ꯂꯨꯇꯣꯟ ꯌꯧꯈ꯭ꯔꯦ ꯉꯁꯤ ꯅꯨꯃꯤꯗꯥꯡꯒꯤ ꯆꯔꯥꯁꯨ ꯐꯪꯗ꯭ꯔꯦ ꯑꯗꯨꯅ ꯑꯩꯅ ꯅꯍꯥꯜ ꯐꯥꯔꯛꯄ ꯅꯪꯒ ꯅꯁꯛ ꯃꯥꯟꯅꯕ ꯅꯇꯥꯎ ꯅꯨꯄꯥ ꯃꯆꯥꯗꯣ ꯍꯥꯠꯇꯣꯛꯂꯒ ꯉꯁꯤꯒꯤ ꯆꯔꯥ ꯑꯣꯏꯕ ꯇꯥꯔꯦ ꯑꯗꯨꯅ ꯅꯇꯥꯎ ꯑꯗꯨ ꯂꯧꯕꯨꯛꯇ ꯀꯥꯛꯊꯨꯝ ꯇꯥꯜꯂꯨꯁꯤ ꯍꯥꯏꯗꯨꯅ ꯄꯨꯔꯒ ꯇꯨꯡꯗꯒꯤ ꯊꯥꯡꯅ ꯊꯤꯟꯗꯨꯅ ꯍꯥꯠꯂꯒ ꯐꯖꯅ ꯁꯦꯝꯗꯣꯛꯂꯒ ꯉꯁꯤꯒꯤ ꯆꯔꯥ ꯑꯣꯏꯅꯅꯕ ꯊꯣꯡꯗꯣꯛꯂꯣꯝꯂꯣ ꯑꯩ ꯊꯨꯅ ꯂꯥꯛꯀꯅꯤ ꯅꯪ ꯊꯣꯡꯕ ꯂꯣꯏꯊꯣꯛꯂꯝꯃꯨ ꯁꯣꯏꯕ ꯌꯥꯗꯦ ꯑꯁꯨꯝꯅ ꯍꯥꯏꯔꯝꯂꯒ ꯍꯤꯡꯆꯥꯕꯤ ꯑꯗꯣ ꯑꯃꯨꯛ ꯄꯥꯏꯗꯨꯅ ꯆꯠꯈ꯭ꯔꯦ ꯍꯤꯡꯆꯥꯕꯤ ꯑꯗꯨꯅ ꯆꯠꯈ꯭ꯔꯕꯗ ꯂꯨꯈ꯭ꯔꯥꯕꯤ ꯃꯆꯥ ꯑꯗꯨꯅ ꯈꯜꯂꯤ ꯍꯤꯡꯆꯥꯕꯤ ꯑꯁꯤꯅ ꯍꯥꯏꯔꯤꯕ ꯋꯥꯐꯝ ꯑꯁꯤ ꯑꯩꯕꯨ ꯃꯁꯨ ꯑꯁꯦꯡꯕ ꯑꯗꯨ ꯑꯣꯏꯔꯕꯣꯏ ꯈꯟꯗꯨꯅ ꯍꯥꯏꯔꯤꯕꯅꯤ ꯑꯗꯨꯅ ꯎꯄꯥꯏ ꯑꯃ ꯇꯧꯗꯨꯅ ꯍꯤꯡꯆꯥꯕꯤꯒꯤ ꯃꯁꯨ ꯑꯁꯦꯡꯕꯁꯤ ꯍꯥꯠꯇꯣꯛꯂꯒ ꯊꯣꯡꯗꯨꯅ ꯊꯝꯗꯕ ꯌꯥꯗꯦ ꯃꯥꯕꯨ ꯍꯥꯠꯂꯒ ꯊꯣꯡꯍꯧꯗ꯭ꯔꯕꯗꯤ ꯍꯣꯔꯦꯟ ꯍꯤꯡꯆꯥꯕꯤ ꯑꯗꯨ ꯂꯥꯛꯂꯒ ꯃꯁꯨ ꯑꯁꯦꯡꯕ ꯊꯦꯡꯅꯔꯕ ꯃꯇꯨꯡꯗ ꯑꯩꯕꯨ ꯁꯣꯏꯗꯅ ꯍꯥꯠꯂꯒ ꯆꯥꯊꯣꯛꯈ꯭ꯔꯒꯅꯤ ꯑꯁꯨꯝꯅ ꯈꯜꯂꯗꯨꯅ ꯂꯨꯈ꯭ꯔꯥꯕꯤꯒꯤ ꯃꯆꯥ ꯑꯗꯨꯅ ꯍꯤꯡꯆꯥꯕꯤꯒꯤ ꯃꯁꯨ ꯅꯨꯄꯥ ꯑꯗꯨꯒꯤ ꯃꯅꯥꯛꯇ ꯆꯠꯇꯨꯅ ꯍꯥꯏꯔꯛꯏ ꯏꯇꯥꯎ ꯉꯁꯤꯗꯤ ꯑꯩꯈꯣꯏ ꯑꯅꯤ ꯂꯧꯕꯨꯛꯇ ꯆꯠꯇꯨꯅ ꯀꯥꯛꯊꯨꯝ ꯇꯥꯟꯕ ꯆꯠꯂꯨꯁꯤꯗꯣ ꯏꯇꯥꯎꯒ ꯑꯩꯒ ꯄꯨꯟꯅ ꯂꯩꯔꯛꯂꯤꯕ ꯑꯁꯤ ꯐꯅꯗꯤ ꯃꯀꯨꯏꯔꯛꯂꯦ ꯑꯗꯨꯕꯨ ꯃꯄꯥꯟ ꯊꯣꯛꯇꯕꯅꯤꯅ ꯂꯝꯕꯤꯁꯨ ꯑꯃꯠꯇ ꯈꯪꯗꯦꯗꯣ ꯂꯨꯈ꯭ꯔꯥꯕꯤꯒꯤ ꯃꯆꯥꯅꯨꯄꯥꯅ ꯍꯥꯏꯔꯛꯄ ꯋꯥ ꯑꯗꯨ ꯍꯤꯡꯆꯥꯕꯤꯒꯤ ꯃꯁꯨꯅꯨꯄꯥ ꯑꯗꯨꯅ ꯍꯔꯥꯎ ꯍꯔꯥꯎ ꯌꯥꯔꯝꯃꯤ ꯃꯗꯨꯗꯒꯤꯗꯤ ꯃꯈꯣꯏ ꯑꯅꯤꯅ ꯂꯧꯕꯨꯛꯇ ꯀꯥꯛꯊꯨꯝ ꯇꯥꯟꯕ ꯂꯥꯛꯃꯤꯟꯅꯔꯦ ꯂꯨꯈ꯭ꯔꯥꯕꯤꯒꯤ ꯃꯆꯥꯅꯨꯄꯥ ꯑꯗꯨꯅ ꯑꯊꯧꯕ ꯍꯩꯖ꯭ꯔꯥꯡ ꯑꯃ ꯇꯨꯃꯤꯟꯅ ꯄꯥꯏꯗꯨꯅ ꯂꯥꯛꯂꯝꯃꯤ ꯃꯈꯣꯏ ꯑꯅꯤ ꯋꯥꯔꯤ ꯁꯥꯟꯅꯗꯨꯅ ꯑꯁꯨꯝ ꯂꯥꯛꯄꯅ ꯁꯣꯔꯣꯛ ꯂꯝꯖꯥꯎ ꯌꯧꯔꯛꯇꯨꯅ ꯂꯧꯕꯨꯛ ꯑꯃ ꯂꯥꯜꯂꯛꯂꯝꯃꯤ ꯃꯇꯝ ꯑꯗꯨꯗ ꯂꯨꯈ꯭ꯔꯥꯕꯤꯒꯤ ꯃꯆꯥꯅ ꯍꯥꯏꯔꯛꯏ ꯏꯇꯥꯎ ꯑꯩꯗꯤ ꯂꯝꯕꯤ ꯃꯨꯟꯅ ꯈꯪꯗꯦ ꯑꯗꯨꯅ ꯏꯇꯥꯎꯅ ꯃꯥꯡ ꯊꯥꯕꯤꯔꯣ ꯑꯩꯅ ꯇꯨꯡꯗ ꯏꯟꯅꯖꯔꯛꯂꯒꯦ ꯋꯥꯐꯝ ꯑꯗꯨ ꯍꯤꯡꯆꯥꯕꯤꯒꯤ ꯃꯁꯨꯅꯨꯄꯥ ꯑꯗꯨꯅꯁꯨ ꯌꯥꯔꯛꯂꯝꯃꯤ ꯑꯁꯨꯝꯅ ꯃꯈꯣꯏ ꯑꯅꯤ ꯋꯥꯔꯤ ꯁꯥꯟꯅꯗꯨꯅ ꯑꯁꯨꯝ ꯂꯥꯛꯄꯅ ꯂꯧꯕꯨꯛ ꯂꯝꯍꯥꯡ ꯌꯧꯁꯤꯜꯂꯛꯂꯤ ꯃꯇꯝ ꯑꯗꯨꯗ ꯂꯨꯈ꯭ꯔꯥꯕꯤꯒꯤ ꯃꯆꯥꯅ ꯇꯥꯟꯖꯥ ꯌꯦꯡꯂꯗꯨꯅ ꯑꯊꯧꯕ ꯍꯩꯖ꯭ꯔꯥꯡ ꯑꯗꯣ ꯃꯈꯨꯠ ꯆꯦꯠꯅ ꯄꯥꯏꯔꯗꯨꯅ ꯇꯨꯡꯂꯣꯝꯗꯒꯤ ꯍꯤꯡꯆꯥꯕꯤꯒꯤ ꯃꯁꯨꯅꯨꯄꯥ ꯑꯗꯨꯗ ꯊꯥꯡ ꯑꯗꯨꯅ ꯁꯥꯐꯨ ꯀꯟꯅ ꯍꯟꯅ ꯊꯤꯜꯂꯛꯂꯝꯃꯤ ꯍꯤꯡꯆꯥꯕꯤꯒꯤ ꯃꯁꯨꯅꯨꯄꯥ ꯑꯗꯣ ꯂꯧꯕꯨꯛ ꯑꯗꯨꯗ ꯁꯤꯔꯦ ꯃꯗꯨꯗꯒꯤꯗꯤ ꯂꯨꯈ꯭ꯔꯥꯕꯤꯒꯤ ꯃꯆꯥꯅꯨꯄꯥ ꯑꯗꯨꯅ ꯈꯨꯗꯛꯇ ꯑꯁꯤꯕ ꯃꯁꯥ ꯑꯗꯣ ꯃꯇꯨꯞ ꯀꯛꯊꯠꯇꯨꯅ ꯁꯦꯝꯗꯣꯛꯂꯕ ꯃꯇꯨꯡ ꯃꯌꯨꯝꯗ ꯄꯨꯔꯒ ꯍꯤꯡꯆꯥꯕꯤ ꯑꯗꯨꯅ ꯂꯥꯛꯄ ꯅꯪꯅꯅꯕ ꯊꯨꯅ ꯌꯥꯡꯅ ꯊꯧꯗꯣꯛꯂꯝꯃꯤ ꯉꯥꯏꯍꯥꯛ ꯂꯩꯔꯒ ꯍꯤꯡꯆꯥꯕꯤ ꯑꯗꯣ ꯂꯥꯎ ꯈꯣꯡꯂꯗꯨꯅ ꯉꯪꯂꯒ ꯃꯌꯨꯝꯂꯣꯝꯗ ꯍꯜꯂꯛꯂꯝꯃꯤ ꯍꯤꯡꯆꯥꯕꯤ ꯄꯥꯏꯔꯛꯄꯒꯤ ꯁꯥꯍꯨꯝ ꯑꯗꯨ ꯐꯪꯕꯗ ꯂꯝꯕꯤꯗ ꯍꯧꯕ ꯎ ꯋꯥ ꯄꯨꯝꯅꯃꯛ ꯐꯦꯔꯦ ꯍꯥꯏꯔꯝꯃꯤ ꯂꯩꯕꯥꯛ ꯐꯥꯎꯕ ꯅꯤꯛꯂꯝꯃꯤ ꯇꯨꯔꯦꯜ ꯑꯃꯗꯤ ꯄꯨꯈ꯭ꯔꯤꯗ ꯂꯩꯕ ꯏꯁꯤꯡ ꯄꯨꯝꯅꯃꯛ ꯂꯩꯔꯥꯏ ꯃꯊꯛꯇ ꯏꯄꯣꯝ ꯀꯥꯗꯨꯅ ꯆꯦꯟꯈꯠꯂꯝꯃꯤ ꯍꯤꯡꯆꯥꯕꯤ ꯑꯗꯨꯅ ꯌꯨꯝꯗ ꯊꯨꯅ ꯌꯥꯡꯅ ꯄꯥꯏꯁꯤꯜꯂꯛꯇꯨꯅ ꯂꯨꯈ꯭ꯔꯥꯕꯤꯒꯤ ꯃꯆꯥ ꯑꯗꯨꯗ ꯃꯁꯨꯅꯨꯄꯥ ꯑꯣꯏꯔꯣꯏ ꯅꯤꯡꯗꯨꯅ ꯍꯥꯏꯔꯛꯏ ꯏꯕꯨꯡꯉꯣ ꯏꯕꯣꯡꯅ ꯉꯁꯥꯏ ꯍꯥꯏꯔꯝꯕꯗꯨ ꯄꯥꯡꯊꯣꯛꯂꯕꯔꯥ ꯅꯇꯥꯎ ꯑꯗꯨ ꯊꯣꯡꯂꯕ ꯅꯠꯇ꯭ꯔꯣ ꯊꯣꯡꯂꯕꯗꯤ ꯆꯥꯔꯁꯤ ꯄꯨꯊꯣꯔꯛꯂꯣ ꯂꯨꯈ꯭ꯔꯥꯕꯤꯒꯤ ꯃꯆꯥ ꯑꯗꯨꯅ ꯍꯤꯡꯆꯥꯕꯤ ꯑꯗꯨꯒꯤ ꯃꯁꯨꯅꯨꯄꯥꯒꯤ ꯑꯊꯣꯡꯕ ꯑꯗꯣ ꯄꯨꯊꯣꯔꯛꯂꯒ ꯃꯈꯣꯏ ꯑꯅꯤ ꯄꯨꯟꯅ ꯆꯥꯃꯤꯟꯅꯔꯤ ꯑꯁꯨꯝꯅ ꯍꯤꯡꯆꯥꯕꯤ ꯑꯗꯨꯅ ꯍꯥꯎꯅ ꯆꯥꯕ ꯍꯧꯔꯛꯏ ꯑꯁꯨꯝꯅ ꯃꯈꯣꯏ ꯑꯅꯤꯅ ꯍꯤꯡꯆꯥꯕꯤꯒꯤ ꯃꯁꯨꯅꯨꯄꯥꯒꯤ ꯑꯊꯣꯡꯕ ꯑꯗꯨ ꯑꯁꯨꯝ ꯆꯥꯔꯛꯄꯗ ꯍꯤꯡꯆꯥꯕꯤꯒꯤ ꯃꯈꯨꯠ ꯑꯗꯨꯗ ꯈꯨꯕꯤ ꯃꯀꯛ ꯑꯃ ꯌꯥꯎꯔꯛꯂꯤ ꯈꯨꯕꯤ ꯃꯀꯛ ꯑꯗꯨ ꯂꯧꯈꯠꯂꯛꯇꯨꯅ ꯌꯦꯡꯂꯒ ꯍꯤꯡꯆꯥꯕꯤ ꯑꯗꯨꯅ ꯍꯥꯏꯔꯛꯏ ꯃꯁꯤꯒꯤ ꯈꯨꯕꯤ ꯃꯀꯛ ꯑꯁꯤꯗꯤ ꯏꯁꯨ ꯅꯨꯄꯥꯒꯤ ꯈꯨꯕꯤ ꯌꯥꯝꯅ ꯃꯥꯟꯈ꯭ꯔꯦꯗ ꯃꯇꯝ ꯑꯗꯨꯗ ꯂꯨꯈ꯭ꯔꯥꯕꯤ ꯃꯆꯥ ꯑꯗꯨꯅ ꯈꯨꯃꯤ ꯏꯕꯣꯛ ꯑꯩꯒꯤ ꯈꯨꯕꯤ ꯑꯗꯨꯗꯤ ꯂꯩꯌꯦ ꯃꯗꯨꯗꯒꯤꯗꯤ ꯍꯤꯡꯆꯥꯕꯤ ꯑꯗꯣ ꯇꯨꯃꯤꯟꯅ ꯂꯩꯈꯤꯗꯨꯅ ꯑꯃꯨꯛ ꯆꯥꯔꯝꯃꯤ ꯑꯁꯨꯝꯅ ꯑꯁꯨꯝ ꯆꯥꯔꯛꯄꯅ ꯑꯃꯨꯛꯀꯁꯨ ꯍꯤꯡꯆꯥꯕꯤ ꯑꯗꯨꯅ ꯈꯣꯡꯕꯤ ꯈꯣꯡꯅꯥꯎ ꯈꯔ ꯊꯦꯡꯅꯔꯝꯃꯤ ꯃꯗꯨ ꯎꯕꯗ ꯂꯧꯈꯠꯇꯨꯅ ꯌꯦꯡꯂꯒ ꯑꯃꯨꯛ ꯍꯥꯏꯔꯛꯏ ꯑꯩꯅ ꯄꯥꯏꯔꯤꯕ ꯈꯣꯡꯕꯤ ꯈꯣꯡꯅꯥꯎꯁꯤꯡ ꯑꯁꯤꯕꯨ ꯏꯁꯨꯒꯤ ꯃꯥꯟꯈ꯭ꯔꯦꯗ ꯍꯤꯡꯆꯥꯕꯤꯒꯤ ꯋꯥ ꯑꯗꯨ ꯇꯥꯕꯗ ꯂꯨꯈ꯭ꯔꯥꯕꯤꯒꯤ ꯃꯆꯥ ꯑꯗꯨꯅ ꯑꯃꯨꯛ ꯈꯨꯝꯂꯛꯏ ꯑꯕꯣꯛ ꯑꯩꯒꯤꯗꯤ ꯈꯣꯡꯕꯤ ꯈꯣꯡꯅꯥꯎ ꯂꯩꯌꯦ ꯑꯁꯨꯝꯅ ꯑꯁꯨꯝ ꯇꯧꯗꯨꯅ ꯍꯤꯡꯆꯥꯕꯤ ꯑꯗꯣ ꯃꯕꯨꯛ ꯊꯟꯅ ꯆꯥꯔꯒ ꯃꯥꯡꯒꯣꯜꯗ ꯄꯣꯊꯥꯔꯒ ꯂꯩꯈ꯭ꯔꯦ ꯃꯇꯝ ꯑꯗꯨꯗ ꯍꯤꯡꯆꯥꯕꯤ ꯑꯗꯨꯅ ꯃꯁꯨꯅꯨꯄꯥ ꯑꯗꯣ ꯀꯧꯁꯤꯜꯂꯛꯂꯒ ꯍꯪꯂꯛꯏ ꯑꯕꯣꯛꯀꯤ ꯏꯕꯨꯡꯉꯣ ꯅꯪꯕꯨ ꯏꯕꯣꯛꯀ ꯂꯩꯕꯁꯤ ꯅꯨꯡꯉꯥꯏꯇꯕ꯭ꯔꯅꯦ ꯅꯪꯕꯨ ꯀꯔꯤ ꯄꯥꯝꯕꯒꯦ ꯑꯕꯣꯛꯇ ꯍꯥꯏꯌꯨ ꯑꯕꯣꯛ ꯄꯤꯒꯦ ꯍꯤꯡꯆꯥꯕꯤꯒꯤ ꯋꯥ ꯑꯗꯨ ꯇꯥꯕꯗ ꯂꯨꯈ꯭ꯔꯥꯕꯤ ꯃꯆꯥ ꯑꯗꯨꯅ
ꯂꯧꯁꯤꯡ ꯇꯧꯔꯒ ꯈꯨꯝꯃꯤ ꯑꯕꯣꯛ ꯑꯩꯗꯤ ꯑꯕꯣꯛꯀ ꯂꯩꯃꯤꯟꯅꯕꯁꯦ ꯌꯥꯝꯅ ꯅꯨꯡꯉꯥꯏ ꯑꯗꯣ ꯏꯕꯣꯛ ꯑꯩꯍꯥꯛꯇꯤ ꯁꯒꯣꯜ ꯌꯥꯝꯅ ꯇꯣꯡꯅꯤꯡꯏ ꯁꯒꯣꯜ ꯊꯧꯕ ꯍꯩꯔꯕꯗꯤ ꯑꯩꯁꯨ ꯀꯣꯏꯅ ꯆꯠꯇꯨꯅ ꯆꯤꯟꯖꯥꯛ ꯊꯤꯕ ꯆꯠꯂꯒꯅꯤ ꯑꯗꯨꯒ ꯑꯕꯣꯛꯀꯤ ꯃꯇꯦꯡ ꯄꯥꯡꯂꯒꯅꯤꯗꯣ ꯑꯕꯣꯛ ꯑꯩꯒꯤ ꯁꯒꯣꯜ ꯑꯃ ꯂꯩꯕꯤꯌꯨ ꯃꯁꯨ ꯅꯨꯄꯥ ꯑꯗꯨꯒꯤ ꯋꯥ ꯇꯥꯕꯗ ꯍꯤꯡꯁꯥꯕꯤꯅ ꯅꯨꯡꯁꯤꯅ ꯍꯥꯏꯔꯛꯏ ꯏꯁꯨꯒꯤ ꯋꯥ ꯇꯥꯕꯗ ꯅꯨꯡꯉꯥꯏꯔꯦ ꯏꯁꯨꯅ ꯇꯣꯡꯅꯤꯡꯂꯕꯗꯤ ꯑꯕꯣꯛꯅ ꯁꯣꯏꯗꯅ ꯐꯖꯕ ꯁꯒꯣꯜ ꯑꯃ ꯍꯌꯦꯡꯃꯛ ꯄꯨꯕꯤꯔꯛꯀꯅꯤ ꯑꯗꯨꯕꯨ ꯅꯪꯗꯤ ꯑꯉꯥꯡ ꯑꯣꯏꯔꯤ ꯑꯗꯨꯅ ꯂꯝ ꯆꯠꯊꯣꯛꯄꯗꯤ ꯌꯥꯈꯤꯔꯣꯏꯀꯣ ngasi simati potharasi hayeng isugi sagol ibokna pigani chalo chalo nangsu potha jaruro aboksu potharage ko asumna hingsabi ado nungaina tumkhri adubu lukhrabi masa aduti tumba yadana karamna hingsabi adugi makhutagi nanthokani haiduna khanduna ta leiribani nong hek nganbaga hingsabi aduna masubu kauroduna yum masida ningthina leiramu abok jinjak thiba chalukhige nangi sagol su porake hairamlaga ngangduna paikhre somdana lukhrabi ki machanupa aduna hingsabina sagol puraklabadi ningthina thauba hairaga hingsabina jinjak thiba chatkringaida mama ki manakta chakhrage khalladuna lukhrabi ki macha ado nungaina leikhre masidagi matam madu haukhre nungthil talakta hingsabi aduna sauraba sagol karubi ama puduna laklaga lukhrabi ke masa aduta masuni khanduna piri aduga hairi ibungo imungda napa khoi napu khoina sizindaramba sagol sabal asauba ma leiribani sabal du ibok puthorake ko adu haplaga isuna sagol mathakta ningthijana phamlaga sagol thobado abokna tambigadoribani asumna hingsabi aduna sagol sabal ado imungdagi puthoraklaga sagol mathakta haptuna masubu sagol thoba tambirami asumna asum tawduna matam khara leiraga lukhrabi gi machanupa ado ningthina sagol thoba hairami nongmadi lukhrabi gi machanupa aduna hingsabira hairi abok lebak asigi kaithel achaupa adu kadai waida leibage abuna amukta takpiyu nasudi kaithel da yamna chatningi haujikti sagol thaubasu hairabanina nasu koina sinjak thiba chacharagi asi haiduna ningai tori adubu hingsabi aduna angang oiri haina themjilladuna hayeng takpi ge hairi wafam ado masu sariba lukhrabi masanupa adunasu yari nong hek nganbaga hingsabi aduda lukhrabi masa aduna hai ibok ibokna ngarang takpigani haibado takpiro ai yamna khangningle asum haina ningai torami marudagiti hingsabi aduna masunupa aduki matau aduta nuksiraduna hairi yengo ibungo aikhoina leiriba mafam asidagi mangda uriba jinja wase lalaga labuk lamhang ama thengnagani labuk aduta asum satlaga leibung masa ama leiribani leibung adudagini aina nataw ama phadona purakkibato adusu leibung ado yaurabadi khajiktang chatlaga kaithel achauba ama leirabani asumna masuda wari liba loiraga hingsabi ado hanagumna masunupa adubu chathokanu hairamlaga law khongduna nganglaga machinjak thiba amuk chatkhre tanja aduta lukhrabi macha aduna sagol karubi ado sagol sabal hapsillaga hingsabina taklam balampi aduta nuksetki mamang thana thauruduna mayum yorunaba lakli asumna lakpana labuk lamhang kaya lalaklaba matungda nongma mana pot jon khiba leibung ado yauksillakli leibung adu ubada kaithel jaugadore haiba khangbangamlami matam aduta hingsabi adusu mayumda halaktuna masunupabu thiraklami masunupabu kauduna thibada phanglatrabada hingsabi aduna khalai nahal makhai leiriba angang asidi aina pharakpa angang adu oiba tai aduga aikhoina thonglaga sakhiba aduna isu nupa oiba jatni numittuda yaukhiba khubi khongnauksing ado isu nupa gini asomna khalladuna hingsabi do mai hauna saurami marudagidi mamit chaphumuk launa pangladuna
ꯃꯌꯥ ꯁꯤꯡꯖꯪꯃꯨꯛ ꯆꯥꯎꯕꯗꯣ ꯈꯤꯒꯠꯂꯗꯨꯅ ꯑꯀꯤꯕ ꯁꯛꯇꯝꯗ ꯂꯥꯎ ꯈꯣꯡꯗꯨꯅ ꯂꯨꯈ꯭ꯔꯥꯕꯤꯒꯤ ꯃꯆꯥꯅꯨꯄꯥ ꯑꯗꯣ ꯍꯥꯠꯂꯒꯦ ꯈꯟꯗꯨꯅ ꯇꯥꯟꯕ ꯍꯧꯔꯛꯂꯤ꯫ ꯃꯤꯀꯨꯞ ꯈꯔꯒꯤ ꯃꯅꯨꯡꯗ ꯆꯤꯡꯖꯥꯎ, ꯄꯥꯠ ꯇꯨꯔꯦꯜ ꯑꯃꯗꯤ ꯂꯧꯕꯨꯛ ꯂꯝꯍꯥꯡ ꯀꯌꯥ ꯂꯥꯜꯗꯨꯅ ꯄꯥꯏꯗꯨꯅ ꯂꯥꯛꯄꯅ ꯂꯨꯈ꯭ꯔꯥꯕꯤ ꯃꯆꯥ ꯑꯗꯨꯒꯤ ꯃꯅꯥꯛ ꯌꯧꯁꯤꯜꯂꯛꯂꯤ꯫ ꯂꯝꯕꯤꯗ ꯂꯨꯈ꯭ꯔꯥꯕꯤ ꯃꯆꯥ ꯑꯗꯨꯅ ꯁꯒꯣꯜ ꯀꯥꯔꯨꯕꯤ ꯑꯗꯨꯕꯨ ꯈꯨꯗꯨꯞ ꯊꯥꯗꯨꯅ ꯊꯧꯔꯗꯨꯅ ꯀꯩꯊꯦꯜ ꯇꯝꯅ ꯆꯪꯁꯤꯟꯈꯤꯕ ꯑꯗꯣ ꯍꯤꯡꯆꯥꯕꯤ ꯑꯗꯨꯅ ꯂꯥꯞꯅ ꯎꯔꯝꯃꯤ꯫ ꯍꯤꯡꯆꯥꯕꯤ ꯑꯗꯣ ꯁꯥꯎꯃꯟꯈꯤꯕꯅ ꯃꯤꯔꯛꯇ ꯆꯪꯂꯕꯗꯤ ꯁꯤꯅꯤ ꯍꯥꯏꯕ ꯀꯥꯎꯈꯤꯕꯗꯒꯤ ꯀꯩꯊꯦꯜ ꯃꯅꯨꯡꯗ ꯉꯪꯗꯨꯅ ꯄꯥꯏꯁꯤꯜꯂꯛꯂꯝꯃꯤ꯫ ꯃꯇꯝ ꯑꯗꯨꯗ ꯀꯩꯊꯦꯜꯗ ꯂꯩꯔꯝꯕ ꯃꯤꯌꯥꯝ ꯑꯗꯨꯅ ꯍꯤꯡꯆꯥꯕꯤ ꯂꯥꯛꯂꯦ ꯍꯥꯏꯗꯨꯅ ꯃꯈꯨꯠꯇ ꯊꯥꯡ ꯇꯦꯟ ꯄꯥꯏꯗꯨꯅ ꯊꯣꯔꯛꯂꯒ ꯍꯤꯡꯆꯥꯕꯤ ꯑꯗꯨꯕꯨ ꯍꯥꯠꯇꯣꯛꯈꯤꯔꯝꯃꯤ꯫ ꯃꯗꯨꯗꯒꯤꯗꯤ ꯂꯨꯈ꯭ꯔꯥꯕꯤꯒꯤ ꯃꯆꯥꯅꯨꯄꯥ ꯑꯗꯣ ꯃꯇꯝ ꯀꯨꯏꯅ ꯎꯅꯈꯤꯗ꯭ꯔꯕ ꯃꯃꯥ ꯂꯨꯈ꯭ꯔꯥꯕꯤꯒ ꯊꯦꯡꯅꯗꯨꯅ ꯅꯨꯡꯉꯥꯏꯅ ꯂꯦꯟꯈꯤꯔꯝꯃꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯑꯔꯥꯟ ꯑꯍꯣꯏ ꯌꯥꯎꯔꯕꯁꯨ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫